ꯌꯥꯝꯅ ꯉꯜꯂꯤꯉꯩ ꯃꯇꯝꯗ ꯂꯝꯂꯣꯏ ꯀꯧꯕ ꯈꯨꯡꯒꯪ ꯑꯃ ꯂꯩꯔꯝꯃꯤ꯫ ꯈꯨꯡꯒꯪ ꯑꯁꯤ ꯃꯤ ꯑꯗꯨꯛꯀꯤ ꯃꯇꯤꯛ ꯐꯠꯅꯔꯝꯗꯦ, ꯃꯁꯥ ꯃꯁꯥꯒꯤ ꯀꯥꯟꯅꯕ ꯈꯛꯇꯃꯛ ꯊꯤꯔꯝꯃꯤ꯫ ꯈꯨꯜ ꯑꯁꯤꯗ ꯄꯩꯁꯥ ꯈ꯭ꯋꯥꯏꯗꯒꯤ ꯄꯥꯏꯕ ꯇꯣꯃꯥꯜ ꯀꯧꯕ ꯅꯨꯄꯥ ꯑꯃ ꯂꯩꯔꯝꯃꯤ꯫ ꯅꯨꯄꯥ ꯑꯁꯤꯒꯤ ꯃꯆꯥꯅꯨꯄꯥ ꯆꯤꯡꯂꯦꯟ ꯀꯧꯕ ꯃꯁꯛ ꯃꯇꯧ ꯌꯥꯝꯅ ꯐꯖꯕ ꯑꯃꯁꯨ ꯂꯩꯔꯝꯃꯤ꯫ ꯅꯨꯄꯥ ꯑꯁꯤꯕꯨ ꯉꯥꯎꯖꯕ ꯈꯨꯜ ꯑꯁꯤꯒꯤ ꯂꯩꯁꯥꯕꯤ ꯃꯆꯥ ꯂꯥꯡꯂꯦꯟ ꯀꯧꯕ ꯑꯃꯁꯨ ꯂꯩꯔꯝꯃꯤ꯫ ꯃꯃꯥ ꯂꯨꯈ꯭ꯔꯥꯕꯤꯅ ꯌꯣꯛꯆꯕꯅꯤ꯫ ꯑꯗꯨꯕꯨ ꯈꯨꯜ ꯂꯩꯀꯥꯏ ꯑꯁꯤꯅ ꯂꯩꯁꯥꯕꯤꯒꯤ ꯃꯆꯥꯅꯤ, ꯃꯄꯥ ꯀꯅꯥꯅꯣ ꯈꯪꯗꯕꯅꯤ ꯍꯥꯏꯗꯨꯅ ꯌꯥꯝꯅ ꯅꯣꯛꯅꯕꯤꯔꯝꯃꯤ꯫ ꯑꯗꯨꯒ ꯂꯥꯡꯂꯦꯟ ꯂꯥꯏꯒꯤ ꯁꯛꯇꯤ ꯆꯦꯟꯕꯤ ꯅꯨꯄꯤ ꯃꯆꯥ ꯑꯃꯅꯤ꯫ ꯑꯗꯨꯕꯨ ꯃꯥꯒꯤ ꯁꯛꯇꯤ ꯑꯗꯨ ꯃꯃꯥꯅ ꯌꯥꯗꯕꯗꯒꯤ ꯀꯅꯥꯗꯁꯨ ꯎꯠꯊꯣꯛꯂꯝꯗꯦ꯫ ꯈꯨꯜꯒꯤ ꯂꯝꯄꯥꯛ ꯑꯃꯗꯅꯤ ꯂꯥꯡꯂꯦꯟꯅ, "ꯗꯥꯗꯥ, ꯑꯩꯅ ꯅꯪꯕꯨ ꯅꯨꯡꯁꯤ ꯍꯥꯏꯖꯕꯁꯦ ꯅꯪ ꯁꯨꯡꯌꯥꯃꯛ ꯌꯥꯕ ꯉꯝꯂꯔꯣꯏꯗ꯭ꯔꯥ?" "ꯀꯩꯒꯤꯅꯣ ꯂꯥꯡꯂꯦꯟ, ꯅꯪꯅ ꯏꯀꯥꯏꯕꯁꯨ ꯌꯥꯝ ꯈꯪꯗ꯭ꯔꯤꯕꯁꯤꯕꯣ? ꯑꯩꯅ ꯌꯥꯗ꯭ꯔꯦ ꯈꯪꯂꯕꯃꯛꯇꯗ ꯅꯪꯅ ꯑꯁꯨꯝ ꯑꯩꯒꯤ ꯂꯝꯕꯤ ꯀꯣꯏꯊꯠꯂꯦ꯫ ꯑꯩꯁꯦ ꯅꯪꯒꯤ ꯅꯕꯨꯡꯃꯛꯅꯤ ꯍꯥꯏꯅ ꯈꯜꯂꯨ꯫ ꯊꯣꯛꯑꯣ, ꯑꯩ ꯂꯝꯄꯥꯛꯇ ꯂꯩꯔꯤꯕ ꯁꯟꯁꯤꯡꯁꯦ ꯑꯃꯨꯛꯇ ꯍꯣꯏꯖꯤꯟꯈꯤꯒꯦ." ꯂꯥꯡꯂꯦꯟ ꯆꯤꯡꯂꯦꯟꯕꯨ ꯅꯨꯡꯁꯤꯔꯨꯕꯅ ꯃꯄꯤ ꯇꯥꯅ ꯀꯞꯇꯨꯅ, "ꯐꯔꯦ, ꯑꯩꯕꯨ ꯗꯗꯥꯅ ꯁꯨꯡꯅꯨꯡ ꯅꯨꯡꯁꯤꯕꯤꯔꯔꯣꯏ ꯍꯥꯏꯕ ꯑꯩ ꯈꯪꯉꯤ꯫ ꯑꯗꯨꯕꯨ ꯗꯗꯥ, ꯑꯩ ꯗꯗꯥꯒꯤ ꯃꯐꯝꯗ ꯋꯥ ꯑꯃꯈꯛꯇ ꯍꯥꯏꯖꯒꯦ꯫ ꯑꯩ ꯗꯗꯥ ꯅꯠꯇꯕ ꯅꯨꯄꯥ ꯑꯃꯠꯇꯒꯁꯨ ꯂꯨꯍꯣꯡꯈ꯭ꯔꯔꯣꯏ꯫ ꯑꯗꯨꯒ ꯗꯗꯥꯅ ꯑꯇꯣꯞꯄ ꯅꯨꯄꯤ ꯑꯃ ꯂꯨꯍꯣꯡꯕ ꯅꯨꯃꯤꯠꯇꯨꯗ ꯑꯩꯒꯤ ꯑꯔꯣꯏꯕ ꯅꯨꯃꯤꯠꯁꯨ ꯑꯣꯏꯒꯅꯤ." ꯋꯥꯗꯨ ꯍꯥꯏꯔꯝꯗꯨꯅ ꯂꯥꯡꯂꯦꯟ ꯍꯤꯛ ꯍꯤꯛ ꯀꯞꯇꯨꯅ ꯂꯝꯄꯥꯛ ꯑꯗꯨꯗꯒꯤ ꯆꯦꯟꯈꯤꯔꯝꯃꯤ꯫ ꯆꯤꯡꯂꯦꯟ ꯃꯊꯥ ꯁꯥꯅ, "ꯂꯥꯡꯂꯦꯟ, ꯑꯩꯁꯨ ꯈꯪꯗꯕ ꯅꯠꯇꯦ ꯅꯪꯒꯤ ꯅꯨꯡꯁꯤꯕꯗꯣ꯫ ꯑꯗꯨꯕꯨ ꯑꯩꯍꯥꯛ ꯃꯄꯨ ꯄꯥꯟꯈꯤꯕꯅ ꯍꯥꯜꯂꯤ꯫ ꯅꯪ ꯑꯩꯕꯨ ꯋꯥꯔꯧꯒꯅꯨ꯫ ꯀꯔꯤꯒꯨꯝꯕ ꯑꯩꯅ ꯃꯄꯨ ꯄꯥꯜꯂꯝꯗ꯭ꯔꯕꯗꯤ ꯑꯩꯅ ꯅꯪꯒꯤ ꯅꯨꯡꯁꯤꯕ ꯑꯗꯣ ꯍꯔꯥꯎ ꯍꯔꯥꯎꯅ ꯌꯥꯔꯝꯒꯗꯕꯅꯤ." "ꯗꯪ, ꯏꯃꯥ!" "ꯈꯪꯕ꯭ꯔꯥ, ꯀꯅꯥꯒꯤ ꯋꯥꯈꯜ ꯈꯜꯂꯝꯃꯤꯅꯣ ꯅꯆꯤꯟꯗꯒ ꯃꯨꯔꯨꯝ ꯃꯨꯔꯨꯝ ꯁꯣꯜꯂꯝꯃꯤꯗꯨꯕꯣ?" ꯆꯤꯡꯂꯦꯟ ꯏꯈꯪ ꯈꯪꯅ, "ꯀꯩꯅꯣ, ꯍꯨꯔꯥꯟꯕꯤꯗꯧꯅ ꯇꯨꯃꯤꯟꯅ ꯂꯥꯛꯏꯗꯤ? ꯑꯩꯗꯤ ꯏꯁ ꯍꯨꯔꯥꯟꯕꯤ ꯀꯥꯏꯅ꯫ ꯑꯗꯨꯗ ꯆꯤꯡꯂꯦꯟ, ꯅꯪꯅ ꯎꯅꯁꯦꯅ ꯀꯧꯕꯕꯨ ꯀꯩ ꯂꯩꯔꯒꯦ?" ꯆꯤꯡꯂꯦꯟ ꯃꯈ꯭ꯋꯥꯡ ꯃꯦꯠꯇꯨꯅ, "ꯀꯩꯅꯣ, ꯃꯔꯝ ꯂꯩꯇ꯭ꯔꯗꯤ ꯏꯕꯥꯅꯤꯁꯦ ꯎꯅꯕ ꯌꯥꯗꯕꯩ ꯋꯥꯔꯣ?" ꯊꯣꯏꯕꯤ ꯈꯖꯤꯛ ꯀꯦꯔꯞ ꯇꯧꯅ, "ꯑꯁ, ꯑꯗꯨꯒꯤ ꯅꯠꯇꯦꯕ꯫ ꯍꯧꯖꯤꯛ ꯌꯨꯝꯗꯁꯨ ꯃꯤ ꯃꯌꯥꯝ ꯑꯃ ꯑꯩ ꯉꯥꯏꯗꯨꯅ ꯂꯩꯍꯧꯔꯤꯕꯅꯤ." "ꯊꯣꯏꯕꯤ, ꯅꯪ ꯃꯥꯏꯕꯤꯕꯁꯤ ꯇꯣꯛꯑꯣꯕ꯫ ꯌꯨꯝꯗ ꯃꯤ ꯂꯥꯛꯍꯟꯗꯨꯅ ꯌꯦꯡꯕꯁꯨ ꯇꯣꯛꯑꯣ꯫ ꯃꯤꯅ ꯐꯅ ꯉꯥꯡꯅꯗꯦꯕ. ꯊꯣꯏꯕꯤꯗꯣ ꯃꯤꯉꯣꯟꯗ ꯐꯠꯇꯕ ꯃꯍꯩ ꯊꯥꯖꯤꯜꯂꯤ ꯍꯥꯏꯗꯨꯅ ꯌꯥꯝꯅ ꯍꯥꯏꯅꯩ. ꯑꯩ ꯇꯜꯂꯤꯀꯣ." ꯊꯣꯏꯕꯤ ꯁꯥꯎꯔꯞꯅ, "ꯍꯥꯏꯅꯤꯡꯕ ꯃꯤꯅ ꯍꯥꯏꯖꯁꯅꯨ, ꯀꯜꯂꯛꯇꯅ ꯇꯧꯔꯤꯅꯦ. ꯊꯕꯛ ꯇꯧꯕꯗ ꯃꯤꯒꯤ ꯃꯤꯋꯥ ꯁꯨꯝ ꯇꯥꯔꯒ ꯂꯩꯔꯗꯤ ꯀꯃꯥꯏꯅ ꯇꯧꯗꯣꯔꯤꯒꯦ? ꯗꯥ ꯆꯤꯡꯂꯦꯟꯁꯨ ꯑꯩꯕꯨ ꯍꯩꯅꯗ꯭ꯔꯕꯗꯤ ꯉꯁꯤꯅ ꯏꯕꯥꯅꯤꯒꯤ ꯋꯥꯔꯤ ꯑꯁꯦ ꯂꯣꯏꯁꯤꯟꯅꯔꯁꯤ." ꯋꯥꯗꯣ ꯍꯥꯏꯔꯝꯗꯨꯅ ꯊꯣꯏꯕꯤꯗꯣ ꯌꯥꯝꯅ ꯁꯥꯎꯅ ꯆꯠꯈꯤꯔꯝꯃꯤ꯫ "ꯊꯣꯏꯕꯤ, ꯉꯥꯏꯈꯣ ꯍꯥꯏꯕꯅꯤꯅꯦ! ꯊꯣꯏꯕꯤ, ꯑꯁ, ꯊꯣꯏꯕꯤ!" ꯆꯤꯡꯂꯦꯟꯅ ꯈꯥꯝꯕ ꯌꯥꯗꯕ ꯃꯈꯩ ꯊꯣꯏꯕꯤꯗꯨ ꯁꯥꯎꯅ ꯆꯠꯈꯤꯔꯝꯃꯤ꯫ "ꯑꯁ, ꯃꯁꯤ ꯅꯨꯄꯤꯁꯤꯅꯕ ꯈꯤꯇꯪ ꯍꯥꯏꯕ ꯌꯥꯔꯣꯏꯕ, ꯍꯦꯛꯇ ꯁꯥꯎꯅꯤꯕ. ꯑꯁꯤ ꯊꯦꯝꯅꯕꯗꯅꯦ ꯊꯥ ꯑꯃ ꯃꯌꯥꯗꯤ ꯆꯪꯉꯅꯤ. ꯃꯥꯒꯤ ꯃꯑꯣꯡꯁꯤꯒ ꯍꯥꯏꯔꯗꯤ ꯅꯍꯥꯟꯅ ꯇꯣꯛꯅꯕ ꯌꯥꯔꯕꯅꯤ. ꯑꯗꯨꯕꯨ ꯍꯦꯛꯇ ꯉꯝꯗꯕ, ꯅꯨꯡꯁꯤꯔꯨꯕ ꯀꯧꯕꯅꯤꯅ." ꯊꯣꯏꯕꯤ ꯂꯝꯂꯥꯏ ꯍꯥꯏꯕ ꯈꯨꯜ ꯑꯁꯤꯒꯤ ꯂꯩꯁꯥꯕꯤ ꯃꯥꯏꯕꯤ ꯑꯐꯥꯎꯕꯤ ꯑꯃꯅꯤ꯫ ꯈꯪꯗꯕ ꯈꯔꯅ ꯊꯣꯏꯕꯤꯗ ꯌꯦꯡꯅꯔꯕꯁꯨ ꯑꯈꯪꯕ ꯈꯔꯅꯗꯤ ꯊꯣꯏꯕꯤꯕꯨ ꯆꯨꯝꯅ ꯉꯥꯡꯅꯔꯝꯗꯦ, ꯊꯤꯅ ꯊꯤꯅ ꯉꯥꯡꯅꯔꯝꯃꯤ꯫ ꯊꯣꯏꯕꯤ ꯑꯐꯠꯇꯕꯤ ꯃꯥꯏꯕꯤ ꯑꯃꯅꯤ꯫ ꯃꯤꯒꯤ ꯏꯃꯨꯡ ꯀꯥꯏꯅꯅꯕ, ꯃꯤꯒꯤ ꯐꯠꯇꯅꯕ ꯉꯥꯛꯇ ꯇꯧꯕ ꯅꯨꯄꯤꯅꯤ꯫ ꯉꯁꯤ ꯐꯥꯎꯕꯗ ꯃꯥꯅ ꯃꯥꯏꯕꯤ ꯑꯣꯏꯔꯛꯄꯗ ꯑꯐꯕ ꯊꯕꯛ ꯑꯃꯠꯇ ꯇꯧꯗꯦ, ꯃꯤꯒꯤ ꯃꯥꯡꯅꯅꯕ ꯉꯥꯛꯇꯅꯤ ꯇꯧꯔꯤꯕ. ꯄꯩꯁꯥ ꯈꯔꯒꯤꯗꯃꯛ ꯌꯥꯝꯅ ꯇꯝꯊꯤꯕ ꯅꯨꯄꯤ ꯑꯃꯅꯤ꯫ ꯊꯣꯏꯕꯤ ꯃꯥꯅ ꯂꯝꯕꯤꯗ ꯁꯥꯎꯅ ꯂꯥꯛꯄ ꯃꯇꯝꯗ ꯅꯨꯄꯤ ꯑꯍꯟ ꯈꯔꯅ ꯋꯥꯔꯤ ꯁꯥꯟꯅꯕꯗꯨ ꯇꯥꯔꯝꯃꯤ꯫ "ꯃꯥꯒꯤ ꯊꯣꯏꯕꯤ ꯍꯥꯏꯕꯤ ꯃꯥꯏꯕꯤꯗꯣ ꯀꯔꯤ ꯀꯔꯤꯅꯣ ꯌꯥꯝꯅ ꯇꯧꯔ ꯃꯥꯜꯂꯦ. ꯃꯥ ꯀꯥ ꯑꯃ ꯁꯨꯝ ꯍꯦꯟꯖꯤꯜꯂꯛꯂꯦ. ꯑꯗꯨꯅꯦ, ꯃꯥꯒꯤ ꯍꯥꯛꯇꯛꯇ ꯈꯨꯜ ꯑꯁꯦ ꯃꯥꯡ ꯇꯥꯛꯂꯕꯅꯤ. ꯃꯤꯒꯤ ꯃꯇꯩ ꯃꯅꯥꯎ ꯈꯔ ꯀꯥꯏꯅꯍꯟ, ꯃꯤꯒꯤ ꯃꯅꯦ ꯃꯀꯨ ꯈꯔ ꯈꯠꯅꯍꯟ, ꯃꯤꯒꯤ ꯃꯄꯨꯔꯣꯏꯕ ꯑꯉꯥꯡ ꯈꯔ ꯊꯨꯒꯥꯏ. ꯑꯁ, ꯑꯐꯕ ꯊꯕꯛ ꯑꯃꯠꯇ ꯅꯠꯇꯦ ꯃꯥꯅ ꯇꯧꯔꯤꯁꯦ. ꯑꯗꯨꯅꯦ, ꯄꯩꯁꯥ ꯈꯔꯒꯤꯗꯃꯛ ꯄꯥꯞ ꯆꯦꯟꯕ ꯊꯕꯛ ꯉꯥꯛꯇꯅꯤ ꯃꯥꯅ ꯇꯧꯔꯤꯁꯦ. ꯂꯩꯁꯥꯕꯤ ꯃꯥꯅ ꯑꯣꯟꯊꯣꯛꯅꯁꯨ ꯉꯝꯈ꯭ꯔꯦ. ꯈꯨꯜ ꯂꯩꯀꯥꯏ ꯍꯨꯞꯂꯒꯅꯦ ꯃꯍꯥꯛꯁꯦ ꯈꯔ ꯈꯪꯍꯟꯗꯕ ꯌꯥꯔꯔꯣꯏ. ꯑꯩꯗꯤ ꯀꯤꯕꯨ ꯀꯤꯖꯩ, ꯑꯃꯨꯛ ꯑꯩꯈꯣꯏꯗ ꯀꯔꯤ ꯀꯔꯤ ꯇꯧꯁꯤꯜꯂꯛꯇꯅ." "ꯍꯦꯔꯥ, ꯃꯥꯅ ꯄꯪꯍꯦꯟꯗ ꯍꯦꯟꯖꯤꯟꯕ ꯌꯥꯕ ꯅꯠꯇꯦ. ꯍꯦꯟꯗ ꯍꯦꯟꯖꯤꯜꯂꯛꯂꯒꯅ ꯈꯨꯜ ꯑꯁꯤꯗꯒꯤ ꯇꯥꯟꯊꯣꯛꯀꯅꯤ." ꯁꯥꯟꯅꯔꯤꯕ ꯋꯥꯔꯤꯁꯤꯡ ꯑꯗꯨ ꯇꯥꯕꯗ ꯊꯣꯏꯕꯤ ꯃꯌꯨꯝꯗ ꯌꯥꯝꯅ ꯁꯥꯎꯅ ꯍꯜꯂꯛꯂꯝꯃꯤ꯫ ꯊꯣꯏꯕꯤ ꯃꯥꯒꯤꯅꯤ ꯍꯥꯏꯕꯗ ꯃꯃꯥ ꯃꯄꯥ ꯀꯅꯥꯁꯨ ꯂꯩꯇ꯭ꯔꯦ꯫
ꯃꯕꯣꯛ ꯑꯃ ꯅꯠꯇꯅ ꯊꯣꯏꯕꯤ ꯃꯥꯒꯤ ꯀꯥꯗ ꯁꯥꯎꯅ ꯆꯪꯂꯛꯇꯨꯅ ꯃꯥꯒꯤ ꯀꯥꯗ ꯂꯩꯕ ꯄꯣꯠꯆꯩ ꯈꯔ ꯆꯩꯈꯥꯏꯗꯨꯅ ꯗꯥ ꯆꯤꯡꯂꯦꯟꯅꯁꯨ ꯑꯩꯒꯤ ꯃꯔꯝꯗ ꯐꯠꯇꯕ ꯍꯥꯏꯕ ꯑꯩꯒꯤ ꯃꯥꯏꯕꯤ ꯑꯣꯏꯕꯁꯤꯕꯨ ꯊꯣꯛꯂꯣ ꯀꯥꯏꯅ ꯊꯣꯏꯕꯤ ꯑꯩꯒꯤ ꯃꯔꯝꯗ ꯃꯈꯣꯏꯅ ꯋꯥꯊꯤ ꯉꯥꯡꯅꯕ ꯁꯥꯏ ꯊꯣꯏꯕꯤ ꯑꯩꯅ ꯀꯗꯥꯏ ꯐꯥꯎꯕ ꯇꯧꯕ ꯉꯝꯃꯤ ꯍꯥꯏꯕꯁꯦ ꯈꯪꯍꯟꯕ ꯇꯥꯔꯦꯗꯅ ꯑꯩꯒꯤ ꯃꯔꯝꯗ ꯊꯤꯅ ꯉꯥꯡꯅꯔꯤꯕ ꯈꯨꯜ ꯑꯁꯦ ꯑꯩꯅ ꯂꯦꯝꯅ ꯊꯥꯒꯗꯕ ꯅꯠꯇꯦ ꯑꯩꯒꯤ ꯏꯇꯤꯛ ꯈꯪꯍꯟꯒꯦ ꯊꯣꯏꯕꯤ ꯍꯧꯅ ꯍꯧꯅ ꯑꯃꯨꯛ ꯅꯣꯛꯇꯨꯅ ꯂꯝꯂꯥꯏ ꯍꯥꯏꯕ ꯈꯨꯜ ꯑꯁꯦ ꯑꯩꯅ ꯇꯧꯅꯤꯡꯕ ꯇꯧꯗꯨꯅ ꯃꯍꯥꯔꯥꯅꯤ ꯑꯣꯏꯅ ꯄꯥꯟꯒꯅꯤ ꯊꯣꯏꯕꯤ ꯃꯥꯅ ꯃꯤꯌꯥꯝꯗ ꯇꯧꯔꯨꯕ ꯐꯠꯇꯕ ꯑꯁꯤꯒꯤ ꯃꯤꯌꯥꯝꯅ ꯃꯥꯕꯨ ꯊꯤꯅ ꯉꯥꯡꯅꯕꯅꯤ ꯍꯥꯏꯕꯒꯤ ꯏꯀꯥꯏꯕ ꯐꯥꯎꯕꯒꯤ ꯃꯍꯨꯠꯇ ꯃꯍꯥꯛꯅ ꯃꯌꯥꯝꯕꯨ ꯃꯥꯒꯤ ꯊꯃꯣꯏꯗ ꯑꯣꯏꯅ ꯁꯤꯡꯈꯤꯔꯝꯃꯤ ꯃꯉꯣꯟꯗ ꯌꯦꯡꯁꯤꯜꯂꯤ ꯍꯥꯏꯗꯨꯅ ꯁꯣꯝꯗꯅ ꯆꯤꯡꯂꯦꯟꯅ ꯁꯟ ꯃꯌꯥꯝ ꯑꯃ ꯍꯣꯏꯗꯨꯅ ꯃꯌꯨꯝꯗ ꯑꯃꯨꯛ ꯍꯜꯂꯛꯂꯝꯃꯤ ꯅꯨꯃꯤꯠ ꯇꯥꯁꯤꯜꯂꯛꯄ ꯑꯗꯨꯗ ꯆꯤꯡꯂꯦꯟꯒꯤ ꯃꯃꯥ ꯁꯅꯥꯔꯩꯅ ꯃꯆꯥꯅ ꯁꯟ ꯍꯣꯏꯗꯨꯅ ꯍꯜꯂꯛꯄꯗꯨ ꯎꯕꯗ ꯉꯁꯥꯏꯗꯒꯤ ꯁꯟ ꯍꯣꯏꯕ ꯆꯠꯂꯤꯕꯗꯨꯕꯨ ꯍꯧꯖꯤꯛ ꯈꯛꯇ ꯍꯜꯂꯛꯄꯅꯦꯕ ꯅꯪ ꯏꯃꯥ ꯁꯟꯁꯤꯡꯁꯦ ꯄꯥꯛꯅ ꯍꯣꯏꯒꯠꯄ ꯌꯥꯗꯕꯒꯤꯅꯦ ꯌꯥꯔꯦ ꯏꯕꯨꯡꯉꯣ ꯅꯃꯥ ꯑꯩꯉꯣꯟꯗ ꯅꯆꯤꯟ ꯊꯤꯔꯅꯨ ꯏꯃꯥ ꯉꯁꯥꯏꯅꯅꯦ ꯄꯥꯎ ꯐꯪꯂꯕꯅꯤ ꯈꯨꯟꯒꯤ ꯂꯝꯄꯥꯛꯇ ꯃꯈꯥ ꯂꯩꯀꯥꯏꯒꯤ ꯊꯣꯏꯕꯤꯗꯨꯒ ꯎꯅꯍꯧꯏ ꯍꯥꯏꯕꯁꯦ ꯏꯃꯥ ꯃꯗꯨ ꯅꯨꯄꯤꯗꯨꯗ ꯂꯣꯏꯅꯔꯅꯨ ꯍꯥꯏꯕꯁꯦ ꯅꯪ ꯌꯥꯗ꯭ꯔꯦꯕ ꯃꯗꯣ ꯃꯍꯥ ꯐꯠꯇꯕꯤ ꯅꯨꯄꯤꯅꯤꯅꯦꯍꯦ ꯃꯍꯥꯛꯅ ꯃꯤꯒꯤ ꯑꯐꯕ ꯑꯃꯠꯇ ꯇꯧꯕ ꯅꯠꯇꯦ ꯃꯤꯒꯤ ꯃꯥꯡꯅꯅꯕ ꯉꯥꯛꯇꯅꯤ ꯇꯧꯔꯤꯕꯁꯦ ꯏꯃꯥ ꯃꯤꯒꯤ ꯋꯥ ꯂꯧꯔꯨꯅꯨ ꯃꯥꯕꯨ ꯀꯜꯂꯛꯇꯨꯅ ꯃꯤꯌꯥꯝꯅ ꯄꯪꯍꯥꯏꯗ ꯍꯥꯏꯖꯤꯟꯕꯒꯤ ꯋꯥꯅꯤ ꯍꯩ ꯀꯗꯥꯏꯗꯒꯤ ꯄꯪꯍꯥꯏ ꯍꯥꯏꯖꯤꯟꯕꯅꯣ ꯇꯁꯦꯡꯅ ꯊꯣꯛꯂꯕꯅꯤ ꯏꯃꯥꯅ ꯍꯥꯏꯔꯤꯁꯤꯅꯤ ꯊꯣꯏꯕꯤꯗꯣ ꯑꯩꯗꯤ ꯏꯃꯧ ꯑꯣꯏꯕ ꯄꯥꯝꯗꯦ ꯑꯗꯨꯒꯤ ꯁꯔꯨꯛ ꯏꯆꯥꯕꯨꯁꯨ ꯅꯨꯡꯁꯤꯖꯕ ꯂꯥꯡꯂꯦꯟꯗꯣ ꯃꯥ ꯑꯣꯏꯅ ꯏꯃꯥꯒꯤ ꯏꯃꯧ ꯑꯣꯏꯅꯤꯡꯉꯤ ꯑꯁ ꯌꯥꯔꯦꯕ ꯏꯃꯥ ꯍꯩ ꯅꯪ ꯕꯕꯥꯅ ꯌꯥꯝꯅ ꯁꯥꯎꯈꯤꯕꯅꯤ ꯆꯠꯂꯣ ꯁꯟꯁꯤꯡꯁꯦ ꯃꯆꯤꯟꯖꯥꯛ ꯊꯥꯛꯂꯨꯖꯣ ꯍꯣꯔꯦꯟ ꯅꯨꯃꯤꯗꯥꯡ ꯆꯥꯅꯅꯕ ꯋꯥꯗꯣ ꯍꯥꯏꯔꯝꯗꯨꯅ ꯃꯃꯥ ꯁꯅꯥꯔꯩꯗꯣ ꯏꯃꯨꯡꯗ ꯆꯪꯈꯤꯔꯝꯃꯤ ꯆꯤꯡꯂꯦꯟ ꯋꯥꯈꯜ ꯅꯨꯡꯉꯥꯏꯇꯅ ꯊꯣꯏꯕꯤ ꯇꯁꯦꯡꯅ ꯃꯤꯅ ꯍꯥꯏꯅꯔꯤꯕꯁꯤ ꯑꯆꯨꯝꯕ ꯑꯣꯏꯔꯗ꯭ꯔꯥ ꯂꯥꯡꯂꯦꯟꯅ ꯀꯝꯗꯧꯔꯤ ꯃꯥꯒꯤ ꯀꯥꯗ ꯃꯇꯝ ꯆꯨꯞꯄꯗ ꯑꯗꯨꯃꯛ ꯍꯤꯛꯅ ꯀꯞꯇꯨꯅ ꯂꯩꯔꯝꯃꯤ ꯂꯥꯡꯂꯦꯟꯒꯤ ꯃꯃꯥꯅ ꯃꯆꯥꯅꯨꯄꯤꯒꯤ ꯅꯥꯛꯇ ꯆꯪꯂꯛꯇꯨꯅ ꯂꯥꯡꯂꯦꯟ ꯏꯃꯥꯒꯤ ꯕꯦꯝꯃ ꯀꯔꯤꯒꯤꯅꯣ ꯅꯪꯅ ꯃꯇꯝ ꯆꯨꯞꯄꯗ ꯁꯨꯝ ꯀꯞꯇꯨꯅ ꯂꯩꯔꯤꯕꯗꯤ ꯏꯆꯥꯒꯤ ꯃꯇꯧꯁꯦ ꯏꯃꯥ ꯌꯦꯡꯕ ꯉꯝꯗꯦ ꯏꯃꯥ ꯍꯥꯏꯌꯨ ꯏꯆꯥꯒꯤ ꯀꯔꯤ ꯄꯦꯟꯗꯕ ꯂꯩꯒꯦ ꯏꯃꯥꯗ ꯂꯣꯏꯅ ꯍꯥꯏꯌꯨ ꯏꯃꯥ ꯈꯨꯜ ꯂꯩꯀꯥꯏꯁꯤꯅ ꯏꯃꯥ ꯏꯆꯥꯁꯤꯕꯨ ꯑꯁꯨꯛ ꯌꯥꯝꯅ ꯅꯨꯡꯁꯤꯗ꯭ꯔꯤꯕꯁꯤꯕꯨ ꯀꯔꯤꯒꯤꯅꯣ ꯑꯩꯈꯣꯏꯅ ꯃꯈꯣꯏꯗ ꯀꯔꯤ ꯂꯥꯟꯈꯤꯕꯒꯦ ꯃꯤꯑꯣꯏ ꯑꯃꯠꯇꯅ ꯑꯩꯈꯣꯏꯕꯨ ꯅꯨꯡꯁꯤꯕꯤꯗꯦ ꯑꯩꯅ ꯈ꯭ꯋꯥꯏꯗꯒꯤ ꯅꯨꯡꯁꯤꯖꯕ ꯗꯥ ꯆꯤꯡꯂꯦꯟꯅꯁꯨ ꯑꯩꯕꯨ ꯅꯨꯡꯁꯤꯕꯤꯗꯦ ꯏꯃꯥꯒꯤ ꯂꯥꯡꯂꯦꯟ ꯃꯤꯁꯅꯥ ꯑꯅꯤꯗ ꯄꯤꯔꯥꯡ ꯏꯍꯧꯅ ꯏꯃꯥ ꯃꯌꯥꯝꯅ ꯑꯩꯁꯦ ꯂꯩꯁꯥꯕꯤꯒꯤ ꯃꯆꯥꯅꯤ ꯍꯥꯏꯅꯔꯤꯕꯁꯦ ꯀꯔꯤꯒꯤꯅꯣ ꯇꯁꯦꯡꯅ ꯑꯩꯒꯤ ꯕꯕꯥꯗꯨ ꯁꯤꯈ꯭ꯔꯕ꯭ꯔꯥ ꯅꯠꯇ꯭ꯔꯒ ꯃꯌꯥꯝꯅ ꯍꯥꯏꯅꯔꯤꯕ ꯂꯩꯁꯥꯕꯤꯒꯤ ꯃꯆꯥꯅꯤ ꯍꯥꯏꯕꯁꯦ ꯑꯆꯨꯝꯕꯔꯥ ꯏꯃꯥ ꯃꯈꯣꯏꯅ ꯑꯁꯨꯝꯅ ꯍꯥꯏꯕꯁꯦ ꯑꯩ ꯇꯥꯗꯨꯅ ꯂꯩꯕ ꯉꯝꯗꯤꯌꯦ ꯑꯩ ꯌꯥꯝ ꯋꯥꯏꯌꯦ ꯏꯃꯥ ꯊꯝꯕꯥꯜ ꯃꯆꯥꯅꯨꯄꯤꯒꯤ ꯋꯥꯗꯨꯗ ꯃꯃꯤꯠꯇꯒꯤ ꯃꯄꯤ ꯇꯥꯅ ꯃꯆꯥꯅꯨꯄꯤꯕꯨ ꯃꯊꯥꯗ ꯆꯦꯠꯅ ꯀꯣꯟꯁꯤꯜꯂꯤ 이마기 베마 이마보 그리 하이시게 이자는 낭리바 이자는 낭리바 민옥 메사도 이마수 강이네 해 이마 나자부터 생는 우시비라바디 아생바 좀보 와리도 나자다 리비요 파리 이자다 ngasi디 아생보 와리도 리게 이마기 랑렌 아야 누파 ka나다수 yum paankiba leite kana amagasu luhongkiba leite nangse imana laisa na pokpane ima nachana chingnariba se kokhanbiyo nongma aina chingda singjanba chatpada ayha khanghaudana kok ase yamna ngaurakduna ayha wanthaki numitdo nongsu yamna mangi aina mikap thorakpada pokpada ngairiba angang ama aigi nakta kaptuna leiramki matawado ubada ayha pungak ngaki pakhatpasu phauki mafam aduda aina wanthadringai angang ado lehauba natte mataw karamna leiramlibano haina khanki angang ado masak mataw yamna phajaki imana khanki angang ase laina biba angang soidana oigini haiduna icham chamba angang oiroi haiduna imana wari ase liba matamda kanana su thajar adubu langlen nahakti imagi pukje mayek sengna khanglibaduni nahaknadi imabu thajaw numit aduda
ꯊꯦꯡꯅꯈꯤꯕ ꯑꯉꯥꯡ ꯑꯗꯣ ꯑꯇꯩ ꯀꯅꯥꯁꯨ ꯅꯠꯇꯦ, ꯂꯥꯡꯂꯦꯟ ꯅꯪꯅꯤ꯫ ꯊꯝꯕꯥꯜ ꯃꯆꯥꯒꯤ ꯃꯀꯣꯛꯇ ꯅꯨꯡꯁꯤꯅ ꯅꯥꯟꯕꯤꯗꯨꯅ ꯏꯆꯥꯕꯨ ꯑꯩꯅ ꯍꯦꯛ ꯄꯣꯛꯆꯕ ꯏꯆꯥꯅꯤ ꯈꯟꯗꯨꯅ ꯌꯣꯛꯆꯔꯛꯈꯤꯕꯅꯤ꯫ ꯅꯪꯅ ꯋꯥꯔꯤ ꯑꯁꯦ ꯈꯪꯂꯕ ꯃꯇꯨꯡꯗ ꯏꯃꯥꯕꯨ ꯊꯥꯗꯣꯛꯂꯝꯗꯨꯅ ꯆꯠꯈꯤꯒꯅꯨꯀꯣ ꯏꯃꯥꯒꯤ ꯂꯥꯡꯂꯦꯟ꯫ ꯂꯥꯡꯂꯦꯟ ꯃꯄꯤ ꯏꯔꯥ ꯆꯦꯟꯗꯨꯅ ꯏꯃꯥꯅ ꯏꯃꯥꯒꯤ ꯄꯨꯟꯁꯤꯕꯨ ꯀꯠꯊꯣꯛꯇꯨꯅ ꯅꯆꯥ ꯑꯩꯕꯨ ꯌꯣꯛꯄꯤꯔꯛꯄꯅꯤ꯫ ꯃꯤꯌꯥꯝꯒꯤ ꯃꯤꯅꯣꯛ ꯃꯩꯁꯥ ꯇꯨꯡꯑꯣꯏꯅꯗꯨꯅ ꯑꯩ ꯀꯩꯗꯧꯅꯨꯡꯗ ꯏꯃꯥꯕꯨ ꯊꯥꯗꯣꯛꯇꯨꯅ ꯆꯠꯂꯨꯏ꯫ ꯑꯩ ꯏꯃꯥꯕꯨ ꯌꯥꯝ ꯅꯨꯡꯁꯤꯌꯦ꯫ ꯃꯃꯥ ꯃꯆꯥꯗꯣ ꯅꯨꯡꯁꯤꯅ ꯀꯣꯟꯁꯤꯟꯅꯗꯨꯅ ꯀꯞꯃꯤꯟꯅꯔꯝꯃꯤ꯫ ꯊꯝꯕꯥꯜꯅ ꯌꯦꯡꯉꯣꯏ, ꯊꯪꯅꯕ ꯈꯨꯜꯗ ꯑꯩꯈꯣꯏꯒꯤ ꯃꯇꯦꯡ ꯌꯥꯝꯅ ꯄꯥꯡꯕꯤꯕ ꯑꯍꯜ ꯑꯗꯣ ꯌꯥꯝꯅ ꯀꯟꯅ ꯅꯥꯗꯨꯅ ꯂꯩꯔꯦ ꯍꯥꯏꯕ ꯏꯃꯥꯅ ꯄꯥꯎ ꯐꯪꯏ꯫ ꯅꯍꯥꯛ ꯃꯇꯝ ꯈꯔ ꯃꯈꯣꯏꯗ ꯂꯩꯗꯨꯅ ꯅꯄꯨꯗꯨꯕꯨ ꯐꯅꯅꯕ ꯂꯥꯌꯦꯡꯕꯤꯌꯨ꯫ ꯏꯃꯥ, ꯑꯩꯁꯨ ꯈꯪꯏ ꯏꯆꯥꯅ ꯀꯔꯤ ꯇꯧꯕ ꯉꯝꯕꯒꯦ ꯍꯥꯏꯕꯗꯨ꯫ ꯏꯁꯣꯔꯅ ꯄꯤꯕ ꯏꯆꯥꯅꯤ, ꯅꯍꯥꯛꯇꯤ ꯂꯥꯏꯒꯤ ꯁꯛꯇꯤ ꯆꯦꯟꯕꯤꯅꯤ꯫ ꯅꯍꯥꯛꯅ ꯇꯧꯕ ꯉꯝꯂꯣꯏꯗꯕ ꯀꯔꯤꯁꯨ ꯂꯩꯇꯦ꯫ ꯑꯅꯥꯕꯁꯤꯡꯕꯨ ꯃꯤꯌꯥꯝꯕꯨ ꯁꯦꯕꯥ ꯇꯧꯕꯒꯤ ꯑꯌꯥꯕꯗꯣ ꯏꯃꯥꯅ ꯉꯁꯤꯗꯒꯤ ꯅꯪꯉꯣꯟꯗ ꯄꯤꯔꯕꯅꯤ꯫ ꯏꯆꯥꯒꯤ ꯊꯧꯅꯥ ꯉꯁꯤꯗꯒꯤꯗꯤ ꯏꯃꯥꯅ ꯂꯣꯠꯁꯤꯜꯂꯔꯣꯏ꯫ ꯃꯇꯝ ꯀꯌꯥ ꯃꯃꯥꯅ ꯇꯧꯕ ꯌꯥꯔꯣꯏ ꯍꯥꯏꯗꯨꯅ ꯐꯥꯖꯤꯟꯗꯨꯅ ꯊꯝꯂꯤꯕ ꯃꯍꯥꯛꯀꯤ ꯃꯍꯩ ꯑꯗꯨ ꯍꯧꯖꯤꯛꯇꯤ ꯁꯤꯖꯤꯟꯅꯕ ꯌꯥꯕꯒꯤ ꯑꯌꯥꯕꯗꯣ ꯃꯃꯥꯅ ꯄꯤꯈꯤꯔꯝꯃꯤ꯫ ꯏꯃꯥ, ꯅꯆꯥ ꯂꯥꯡꯂꯦꯟꯅ ꯉꯝꯂꯤꯕ ꯃꯈꯩ ꯂꯩꯕꯥꯛ ꯄ꯭ꯔꯖꯥꯕꯨ ꯃꯇꯦꯡ ꯁꯣꯏꯗꯅ ꯄꯥꯡꯒꯅꯤ꯫ ꯅꯨꯃꯤꯠ ꯑꯁꯤꯒꯤ ꯅꯣꯡꯉꯥꯟꯕꯗ ꯂꯥꯡꯂꯦꯟ ꯃꯈꯣꯏꯒꯤ ꯈꯨꯜ ꯑꯗꯨꯕꯨ ꯊꯥꯗꯣꯛꯇꯨꯅ ꯆꯠꯈꯤꯔꯝꯃꯤ, ꯅꯥꯗꯨꯅ ꯂꯩꯔꯤꯕ ꯑꯍꯜ ꯑꯗꯨ ꯂꯥꯌꯦꯡꯅꯕꯒꯤꯗꯃꯛ꯫ ꯁꯣꯝꯗꯅ ꯆꯤꯡꯂꯦꯟ ꯃꯥꯒ ꯊꯣꯏꯕꯤꯒ ꯎꯅꯔꯛꯇꯕ ꯅꯨꯃꯤꯠ ꯅꯤꯅꯤ ꯍꯨꯝꯅꯤ ꯁꯨꯔꯛꯂꯦ꯫ ꯅꯍꯥꯟ ꯅꯣꯡꯃ ꯂꯝꯄꯥꯛꯇ ꯁꯥꯎꯅꯈꯤꯕ ꯅꯨꯃꯤꯠ ꯑꯗꯨꯗꯒꯤ ꯑꯃꯨꯛꯇ ꯊꯦꯡꯅꯗ꯭ꯔꯤ꯫ ꯆꯤꯡꯂꯦꯟꯅ ꯐꯅ ꯎꯅꯅꯕ ꯍꯣꯠꯅꯔꯕꯁꯨ ꯊꯣꯏꯕꯤ ꯃꯍꯥꯛꯅ ꯁꯨꯡꯐꯪ ꯐꯪꯍꯟꯈꯤꯗ꯭ꯔꯦ꯫ ꯆꯤꯡꯂꯦꯟꯗꯨꯁꯨ ꯃꯁꯥ ꯑꯗꯨ ꯇꯧꯐꯝ ꯈꯪꯗ ꯌꯥꯝꯅ ꯋꯥꯅ ꯂꯦꯜꯂꯝꯃꯤ, ꯇꯨꯝꯕ ꯆꯥꯕ ꯃꯊꯣꯡ ꯈꯪꯗꯅ꯫ ꯅꯣꯡꯃ ꯅꯨꯃꯤꯠ ꯑꯃꯒꯤ ꯅꯨꯃꯤꯗꯥꯡꯅꯤ꯫ ꯊꯣꯏꯕꯤ ꯑꯍꯤꯡꯒꯤ ꯄꯨꯡ 12 ꯆꯞ ꯆꯥꯅ ꯇꯥꯕ ꯃꯇꯝꯅꯤ꯫ ꯃꯈꯨꯠꯇ ꯌꯥꯡꯀꯣꯛ ꯑꯄꯥꯛꯄ ꯑꯃ ꯄꯥꯏꯗꯨꯅ ꯌꯥꯡꯀꯣꯛ ꯑꯗꯨꯗ ꯃꯥꯒꯤ ꯂꯥꯏ ꯈꯨꯔꯨꯝꯕꯗ ꯆꯪꯒꯗꯕ ꯄꯣꯠꯆꯩ ꯄꯨꯝꯕ ꯍꯥꯞꯇꯨꯅ ꯌꯨꯝꯒꯤ ꯃꯅꯤꯡꯊꯣꯡꯗ ꯊꯣꯛꯇꯨꯅ ꯂꯥꯏ ꯈꯨꯔꯨꯝꯂꯝꯃꯤ꯫ ꯊꯣꯏꯕꯤ ꯑꯀꯤꯕ ꯁꯛꯇꯝꯗ ꯌꯥꯝꯅ ꯀꯤꯕ ꯃꯤꯅꯣꯛꯀꯁꯨ ꯅꯣꯛꯂꯝꯃꯤ꯫ ꯑꯍꯤꯡ ꯑꯁꯤꯗ ꯈꯨꯜ ꯂꯩꯀꯥꯏꯗ ꯂꯩꯔꯤꯕ ꯍꯨꯏ ꯄꯨꯝꯅꯃꯛ ꯌꯥꯝꯅ ꯍꯧꯅ ꯍꯧꯅ ꯈꯣꯡꯂꯝꯃꯤ꯫ ꯍꯨꯏ ꯃꯌꯥꯝ ꯑꯃꯅ ꯈꯣꯡꯕꯒꯤ ꯃꯈꯣꯜꯅ ꯑꯍꯤꯡ ꯑꯗꯨ ꯃꯤꯑꯣꯏ ꯈꯔꯗꯤ ꯇꯨꯝꯊꯕ ꯌꯥꯅꯔꯝꯗꯦ꯫ ꯂꯥꯡꯂꯦꯟꯒꯤ ꯃꯃꯥ ꯊꯝꯕꯥꯜꯁꯨ ꯇꯨꯝꯕ ꯌꯥꯗꯗꯨꯅ ꯐꯃꯨꯡꯗ ꯍꯤꯞꯇꯨꯅ ꯂꯩ꯫ ꯊꯝꯕꯥꯜ ꯆꯤꯡꯅꯅ ꯊꯃꯣꯏꯅꯨꯡꯗ ꯈꯟꯖꯩ, ꯀꯔꯤ ꯃꯇꯧꯅꯣ ꯉꯁꯤꯒꯤ ꯑꯍꯤꯡ ꯑꯁꯤꯗꯤ? ꯑꯁꯨꯝꯅ ꯑꯃꯨꯛꯇ ꯇꯧꯕ ꯑꯩꯍꯥꯛ ꯊꯦꯡꯅꯔꯛꯇ꯭ꯔꯤ꯫ ꯈꯨꯜ ꯑꯁꯤꯗ ꯈꯨꯗꯣꯡꯊꯤꯕ ꯀꯔꯤꯅꯣꯃꯗꯤ ꯊꯣꯛꯀꯗꯕ ꯃꯥꯜꯂꯤꯗ꯫ ꯁꯣꯝꯗꯅ ꯊꯣꯏꯕꯤ ꯃꯥꯒꯤ ꯌꯥꯡꯀꯣꯛꯇ ꯀꯔꯤ ꯀꯔꯤꯅꯣ ꯈꯪꯗꯕ ꯃꯅꯥ ꯃꯁꯤꯡ ꯃꯌꯥꯝ ꯑꯃ ꯌꯥꯎꯔꯝꯃꯤ꯫ ꯃꯅꯥ ꯃꯁꯤꯡꯁꯤꯡ ꯑꯗꯨ ꯄꯨꯂꯞ ꯄꯨꯟꯁꯤꯜꯂꯒ ꯁꯨꯔꯨ ꯁꯨꯔꯨ ꯅꯩꯁꯤꯟꯗꯨꯅ ꯄꯤꯛꯇꯛ ꯇꯧꯕ ꯏꯁꯤꯡ ꯌꯥꯎꯕ ꯂꯩꯕꯥꯛꯀꯤ ꯆꯐꯨ ꯑꯃꯗ ꯁꯨꯔꯨ ꯁꯨꯔꯨ ꯅꯩꯔꯒ ꯃꯅꯥꯁꯤꯡ ꯑꯗꯨ ꯍꯥꯞꯆꯤꯜꯂꯤ꯫ ꯑꯗꯨꯒ ꯀꯔꯤ ꯀꯔꯤꯅꯣ ꯊꯣꯏꯕꯤꯒꯤ ꯃꯆꯤꯟꯗ ꯂꯥꯏꯔꯣꯟ ꯃꯌꯥꯝ ꯑꯃ ꯁꯣꯟꯕ ꯍꯧꯈ꯭ꯔꯦ꯫ ꯑꯁꯨꯝꯅ ꯁꯨꯝ ꯃꯥꯅ ꯑꯍꯤꯡ ꯑꯗꯨꯗ ꯂꯥꯏ ꯈꯨꯔꯨꯝꯕ ꯂꯣꯏꯔꯛꯄꯗ ꯑꯍꯤꯡꯒꯤ ꯄꯨꯡ 2 ꯇꯥꯔꯦ꯫ ꯊꯣꯏꯕꯤ ꯃꯥꯒꯤ ꯂꯥꯏꯁꯣꯟ ꯁꯣꯟꯕ ꯏꯁꯤꯡ ꯌꯥꯎꯕ ꯆꯐꯨ ꯑꯗꯨ ꯄꯨꯗꯨꯅ ꯑꯊꯦꯡꯕ ꯑꯍꯤꯡ ꯑꯗꯨꯗ ꯃꯈꯣꯏꯒꯤ ꯈꯨꯜꯒꯤ ꯄꯨꯈ꯭ꯔꯤ ꯑꯆꯧꯕ ꯑꯗꯨ ꯇꯝꯅ ꯂꯥꯛꯂꯝꯃꯤ꯫ ꯃꯥꯅ ꯂꯥꯛꯂꯤꯕ ꯄꯨꯈ꯭ꯔꯤ ꯑꯗꯨ ꯈꯨꯜ ꯑꯁꯤꯒꯤ ꯃꯤꯑꯣꯏ ꯄꯨꯝꯕꯅ ꯏꯁꯤꯡ ꯁꯣꯛꯇꯨꯅ ꯁꯤꯖꯤꯟꯅꯕ ꯈꯨꯜꯒꯤ ꯄꯨꯈ꯭ꯔꯤ ꯑꯃꯅꯤ꯫ ꯊꯣꯏꯕꯤ ꯑꯈꯥꯕ ꯃꯤꯅꯣꯛ ꯅꯣꯛꯇꯨꯅ ꯃꯥꯒꯤ ꯆꯐꯨꯗ ꯌꯥꯎꯔꯤꯕ ꯏꯁꯤꯡ ꯑꯗꯨ ꯄꯨꯈ꯭ꯔꯤ ꯑꯗꯨꯗ ꯍꯩꯖꯤꯟꯈꯤꯔꯝꯃꯤ꯫ ꯆꯐꯨꯗ ꯌꯥꯎꯔꯤꯕ ꯏꯁꯤꯡ ꯑꯗꯨ ꯄꯨꯈ꯭ꯔꯤ ꯑꯆꯧꯕ ꯑꯗꯨꯗ ꯍꯦꯛ ꯍꯩꯖꯤꯟꯈꯤꯕꯒ ꯅꯣꯡ ꯈꯥꯛꯄ ꯂꯥꯎꯕ ꯇꯧꯗꯨꯅ ꯑꯇꯤꯌꯥ ꯄꯨꯝꯕ ꯎꯃꯪ ꯃꯝꯁꯤꯟꯈꯤꯗꯨꯅ ꯅꯣꯡ ꯍꯩꯊꯔꯛꯂꯝꯃꯤ꯫ ꯊꯣꯏꯕꯤ ꯈꯥꯛꯅ ꯈꯥꯛꯅ ꯅꯣꯛꯇꯨꯅ ꯃꯇꯝ ꯈꯔꯒꯤ ꯃꯇꯨꯡꯗꯁꯨ ꯈꯨꯜ ꯑꯁꯦ ꯑꯩꯒꯤ ꯈꯨꯠꯇ ꯇꯥꯍꯧꯔꯅꯤ꯫ ꯑꯩꯅ ꯁꯥꯟꯅꯅꯤꯡꯕ ꯃꯑꯣꯡꯗ ꯁꯥꯟꯅꯔꯒꯅꯤ꯫ ꯍꯌꯦꯡꯗꯒꯤꯗꯤ ꯅꯣꯏ ꯀꯔꯤ ꯇꯧꯒꯦ ꯌꯦꯡꯉꯨ꯫ ꯊꯣꯏꯕꯤ ꯃꯥꯒꯤ ꯊꯕꯛ ꯄꯨꯝꯕ ꯂꯣꯏꯔꯕꯗ ꯃꯌꯨꯝꯗ ꯍꯜꯂꯛꯇꯨꯅ ꯃꯥꯒꯤ ꯀꯥꯗ ꯆꯪꯗꯨꯅ ꯅꯨꯡꯉꯥꯏꯅ ꯇꯨꯝꯈꯤꯔꯝꯃꯤ꯫ ꯃꯊꯪꯒꯤ ꯅꯨꯃꯤꯠꯀꯤ ꯑꯌꯨꯛꯅꯤ꯫ ꯑꯌꯨꯛ ꯑꯗꯨꯗ ꯑꯍꯜ ꯑꯉꯥꯡ ꯈꯥꯛꯇꯅ ꯏꯁꯤꯡ ꯑꯗꯨ ꯁꯣꯛꯄ ꯂꯥꯛꯅꯔꯝꯃꯤ꯫ ꯏꯁꯤꯡ ꯑꯗꯨꯅ ꯈꯨꯜ ꯑꯁꯤꯗ ꯊꯛꯅꯔꯤꯕꯅꯤ꯫ ꯄꯨꯈ꯭ꯔꯤ ꯑꯁꯤꯗꯒꯤ ꯁꯣꯛꯇ꯭ꯔꯕꯗꯤ ꯃꯈꯣꯏꯒꯤ ꯏꯁꯤꯡ ꯊꯛꯅꯤꯡꯉꯥꯏ ꯂꯩꯇꯦ꯫ ꯆꯤꯡꯂꯦꯟꯁꯨ ꯄꯨꯈ꯭ꯔꯤ ꯑꯗꯨꯗꯒꯤ ꯏꯁꯤꯡ ꯁꯣꯛꯄ ꯂꯥꯛꯂꯝꯃꯤ꯫ ꯁꯣꯝꯗꯅ ꯊꯝꯕꯥꯜꯗꯣ ꯉꯔꯥꯡ ꯑꯍꯤꯡꯒꯤ ꯊꯧꯗꯣꯛ ꯑꯗꯨ ꯃꯁꯥꯗ ꯏꯆꯤꯡ ꯆꯤꯡꯅꯕ ꯑꯣꯏꯕꯅ ꯌꯨꯝꯗꯒꯤ ꯃꯄꯥꯟ ꯊꯣꯛꯂꯝꯗꯦ, ꯏꯁꯤꯡ ꯁꯣꯛꯄꯁꯨ ꯊꯣꯛꯂꯝꯗꯦ꯫ ꯑꯁꯨꯝꯅ ꯄꯨꯡ ꯈꯔꯒꯤ ꯃꯇꯨꯡꯗ ꯈꯨꯜ ꯑꯗꯨꯗ ꯂꯩꯅꯥ ꯂꯥꯏꯑꯣꯡ ꯈꯪꯗꯅ ꯃꯤ ꯄꯨꯝꯕ ꯅꯥꯕ ꯍꯧꯅꯔꯛꯂꯝꯃꯤ꯫ ꯃꯃꯥꯏ ꯃꯃꯤꯠ ꯆꯥꯊꯠꯄ, ꯏ ꯑꯣꯕ, ꯋꯥꯟꯊꯕ, ꯆꯠꯄ ꯉꯝꯗꯕ, ꯂꯣꯛ ꯀꯟꯅ ꯀꯟꯅ ꯈꯨꯕ,
ꯃꯁꯥ ꯄꯨꯝꯕ ꯂꯣꯏꯅ ꯄꯠꯄ ꯃꯊꯣꯡ ꯈꯪꯗꯕ ꯂꯩꯅꯥ ꯃꯌꯥꯝ ꯑꯃ ꯍꯧꯔꯛꯂꯝꯃꯤ꯫ ꯇꯧꯔꯛꯂꯤꯕ ꯃꯑꯣꯡ ꯑꯗꯨꯗ ꯃꯤ ꯄꯨꯝꯕ ꯄꯥꯈꯠꯅꯔꯛꯂꯝꯃꯤ꯫ ꯈꯨꯜꯒꯤ ꯃꯥꯏꯕꯁꯤꯡꯗ ꯆꯠꯇꯨꯅ ꯂꯥꯌꯦꯡꯅꯔꯝꯃꯤ, ꯑꯗꯨꯕꯨ ꯐꯕ ꯀꯧꯕꯗꯤ ꯂꯩꯔꯝꯗꯦ꯫ ꯂꯩꯅꯥꯗꯨ ꯍꯦꯟꯅ ꯍꯦꯟꯖꯤꯜꯂꯛꯂꯝꯃꯤ꯫ ꯃꯥꯏꯕꯁꯤꯡꯁꯨ ꯌꯥꯎꯅꯕ ꯍꯧꯔꯛꯂꯦ꯫ ꯈꯨꯜꯒꯤ ꯃꯤꯁꯨ ꯇꯞꯅ ꯇꯞꯅ ꯂꯥꯏꯑꯣꯡ ꯈꯪꯗꯕ ꯂꯩꯅꯥ ꯑꯁꯤ ꯅꯥꯗꯨꯅ ꯇꯞꯅ ꯇꯞꯅ ꯁꯤꯕ ꯍꯧꯅꯔꯛꯂꯝꯃꯤ꯫ ꯀꯔꯤ ꯂꯩꯅꯥꯅꯣ ꯈꯪꯗꯕꯅꯤꯅ ꯃꯈꯣꯏꯁꯨ ꯂꯥꯌꯦꯡꯐꯝ ꯑꯃꯠꯇ ꯈꯪꯂꯝꯗꯦ꯫ ꯈꯨꯟꯖꯥꯁꯤꯡꯗꯨ ꯎꯄꯥꯏ ꯂꯩꯇ꯭ꯔꯕꯗ ꯊꯣꯏꯕꯤꯒꯤ ꯃꯌꯨꯝꯗ ꯆꯪꯂꯛꯇꯨꯅ ꯂꯥꯌꯦꯡꯕꯤꯌꯨ ꯍꯥꯏꯗꯨꯅ ꯃꯈꯨꯠ ꯂꯣꯟꯅꯗꯨꯅ ꯍꯥꯏꯖꯔꯝꯃꯤ꯫ ꯑꯗꯨꯕꯨ ꯊꯣꯏꯕꯤ ꯍꯥꯏꯖꯔꯤꯕꯁꯤꯡ ꯑꯗꯨ ꯇꯥꯔꯝꯗꯦ꯫ ꯏꯃꯨꯡꯗ ꯂꯩꯅ ꯂꯩꯅ ꯂꯧꯅꯔꯛꯀꯅꯤ ꯍꯥꯏꯗꯨꯅ ꯊꯣꯡ ꯂꯣꯟꯁꯤꯟꯗꯨꯅ ꯂꯩꯔꯝꯃꯤ꯫ ꯂꯩꯅꯥ ꯑꯁꯤꯒꯤ ꯃꯇꯥꯡꯗ ꯊꯣꯏꯕꯤ ꯃꯥꯅ ꯂꯥꯌꯦꯡꯕꯗꯤ ꯉꯝꯂꯤꯕꯅꯤ, ꯑꯗꯨꯕꯨ ꯃꯥꯅ ꯈꯨꯟꯖꯥꯁꯤꯡꯕꯨ ꯄꯨꯟꯅ ꯍꯥꯠꯀꯦ ꯈꯟꯕꯅ ꯑꯃꯠꯇ ꯂꯥꯌꯦꯡꯂꯝꯗꯦ꯫ ꯆꯤꯡꯂꯦꯟ ꯍꯣꯏꯒꯤ ꯏꯃꯨꯡꯗꯁꯨ ꯂꯩꯅꯥ ꯑꯁꯤ ナꯕ ꯍꯧꯔꯛꯂꯝꯃꯤ꯫ ꯆꯤꯡꯂꯦꯟꯁꯨ ꯏꯁꯤꯡ ꯊꯛꯂꯨꯕꯗꯒꯤ ꯅꯥꯕ ꯍꯧꯔꯛꯂꯝꯃꯤ꯫ ꯑꯗꯨꯒ ꯆꯤꯡꯂꯦꯟꯅ ꯅꯥꯔꯕꯁꯨ ꯈꯔ ꯐꯔꯝꯃꯤ, ꯃꯃꯥ ꯃꯄꯥꯗꯤ ꯑꯅꯥꯕꯗꯨ ꯌꯥꯝꯅ ꯍꯦꯟꯖꯤꯜꯂꯝꯃꯤ꯫ ꯁꯅꯥꯔꯩ ꯌꯥꯝꯅ ꯋꯥꯅ, "ꯏꯃꯥꯒꯤ ꯏꯕꯨꯡꯉꯣ, ꯏꯃꯥ ꯍꯣꯏꯒꯤ ꯃꯇꯝ ꯌꯧꯔꯛꯂ ꯃꯥꯜꯂꯦ꯫ ꯏꯃꯥ ꯌꯥꯝꯅ ꯋꯥꯏꯅꯦꯍꯦ. ꯁꯣꯔ ꯍꯣꯟꯕ ꯐꯥꯎꯕ ꯅꯤꯡꯊꯤꯅ ꯍꯣꯟꯕ ꯉꯝꯗ꯭ꯔꯦ." ꯆꯤꯡꯂꯦꯟ ꯃꯄꯤꯔꯤꯔꯥ ꯆꯦꯟꯗꯨꯅ ꯃꯃꯥꯗ ꯌꯦꯡꯗꯨꯅ, "ꯏꯃꯥ, ꯅꯪ ꯀꯩꯁꯨ ꯇꯧꯔꯣꯏ. ꯏꯃꯥꯒ ꯄꯥꯕꯒꯕꯨ ꯅꯆꯥ ꯑꯩꯅ ꯐꯅꯅꯕ ꯂꯥꯌꯦꯡꯒꯅꯤꯌꯦ. ꯏꯃꯥꯒꯤ ꯆꯤꯡꯂꯦꯟ, ꯏꯃꯥ ꯌꯥꯝꯅ ꯋꯥꯔꯦ." ꯆꯤꯡꯂꯦꯟ ꯃꯌꯨꯝꯗꯒꯤ ꯊꯣꯔꯛꯂꯝꯃꯤ꯫ ꯈꯨꯜ ꯑꯗꯨꯁꯨ ꯏꯔꯥꯡ ꯂꯥꯡꯂꯝꯃꯤ꯫ ꯂꯥꯏꯑꯣꯡ ꯈꯪꯗꯕ ꯂꯩꯅꯥ ꯑꯗꯨꯒꯤ ꯇꯦꯡꯊꯥꯈꯣꯜꯅ ꯈꯨꯜ ꯑꯗꯨ ꯅꯤꯜꯂꯝꯃꯤ꯫ ꯆꯤꯡꯂꯦꯟ ꯃꯌꯨꯝꯗꯒꯤ ꯊꯣꯔꯛꯇꯨꯅ ꯊꯣꯏꯕꯤ ꯍꯣꯏ ꯇꯝꯅ ꯂꯥꯛꯂꯝꯃꯤ꯫ ꯃꯉꯣꯟꯗ ꯌꯥꯝꯅ ꯋꯥꯅ ꯐꯝꯗꯨꯅ ꯊꯣꯏꯕꯤꯕꯨ ꯀꯧꯔꯛꯂꯝꯃꯤ꯫ "ꯊꯣꯏꯕꯤ, ꯊꯣꯏꯕꯤ, ꯊꯣꯏꯕꯤ." ꯊꯣꯏꯕꯤ ꯃꯥꯁꯨ ꯏꯃꯨꯡꯗ ꯂꯥꯏ ꯈꯨꯔꯨꯝꯗꯨꯅ ꯂꯩꯔꯝꯕꯅꯤ꯫ ꯃꯄꯥꯟꯗ ꯆꯤꯡꯂꯦꯟꯅ ꯀꯧꯕꯒꯤ ꯃꯈꯣꯜ ꯇꯥꯕꯗ ꯀꯔꯦꯝꯅꯅ ꯅꯣꯛꯇꯨꯅ ꯃꯄꯥꯟꯗ ꯊꯣꯛꯂꯛꯏ꯫ "ꯗꯥ ꯆꯤꯡꯂꯦꯟ, ꯀꯩ ꯂꯩꯔꯒꯦ ꯃꯐꯝꯁꯤꯗ ꯂꯥꯛꯄꯗꯤ?" "ꯊꯣꯏꯕꯤ, ꯅꯪ ꯑꯩꯒꯤ ꯏꯃꯥꯒ ꯕꯕꯥꯒꯕꯨ ꯐꯅꯅꯕ ꯑꯃꯨꯛꯇ ꯂꯥꯌꯦꯡꯕꯤꯌꯨ. ꯑꯩꯒꯤ ꯏꯃꯥꯒ ꯕꯕꯥꯒꯗꯣ ꯌꯥꯝ ꯋꯥꯅ ꯂꯩꯍꯧꯔꯦ." "ꯗꯥ ꯆꯤꯡꯂꯦꯟꯕꯨ ꯑꯩꯕꯨ ꯃꯥꯏꯕꯤ ꯑꯣꯏꯕ ꯌꯥꯝ ꯄꯥꯝꯈꯤꯗꯕꯗꯥꯏꯅꯦ? ꯍꯧꯖꯤꯛꯅ ꯀꯔꯤꯒꯤ ꯂꯥꯌꯦꯡꯕꯤꯌꯨ ꯍꯥꯏꯔꯛꯂꯤꯕꯅꯣ? ꯊꯣꯏꯕꯤ, ꯍꯧꯈꯤꯕ ꯄꯨꯝꯕ ꯀꯥꯎꯊꯣꯛꯑꯣ. ꯅꯪ ꯑꯩꯕꯨ ꯑꯃꯨꯛꯇ ꯉꯥꯛꯄꯤꯌꯨ. ꯑꯩꯒꯤ ꯏꯃꯥ ꯏꯄꯥꯕꯨꯗꯤ ꯑꯃꯨꯛꯇ ꯂꯥꯌꯦꯡꯕꯤꯌꯨ." ꯊꯣꯏꯕꯤ ꯍꯧꯅ ꯅꯣꯛꯇꯨꯅ, "ꯑꯩꯅꯁꯨ ꯍꯧꯗꯣꯛꯈꯤꯕ. ꯑꯩꯅꯁꯨ ꯀꯔꯝꯅ ꯐꯅꯅꯕ ꯂꯥꯌꯦꯡꯒꯅꯤ? ꯅꯣꯡ ꯅꯤꯅꯤ ꯂꯩꯔꯕ ꯃꯇꯨꯡꯗ ꯈꯨꯜ ꯑꯁꯦ ꯃꯤ ꯀꯅꯥꯁꯨ ꯂꯩꯔꯔꯣꯏ, ꯏꯆꯤꯛ ꯆꯤꯛꯂꯅꯤ." ꯆꯤꯡꯂꯦꯟ ꯌꯥꯝꯅ ꯁꯥꯎꯅ, "ꯑꯗꯨꯗꯤ ꯊꯧꯗꯣꯛ ꯄꯨꯝꯕꯁꯤ, ꯅꯪꯅ ꯈꯨꯟꯁꯤꯗ ꯃꯊꯣꯡ ꯈꯪꯗꯕ ꯂꯩꯅꯥ ꯁꯟꯗꯣꯛꯂꯤꯕꯁꯤ, ꯃꯁꯤ ꯅꯪꯅ?" ꯊꯣꯏꯕꯤ ꯀꯩꯁꯨ ꯈꯨꯝꯂꯝꯗꯅ ꯍꯧꯅ ꯅꯣꯛꯇꯨꯅ ꯏꯃꯨꯡꯗ ꯆꯪꯈꯤꯔꯝꯃꯤ, ꯑꯗꯨꯒ ꯊꯣꯡ ꯂꯣꯟꯁꯤꯟꯈꯤꯔꯝꯃꯤ꯫ ꯆꯤꯡꯂꯦꯟꯗꯨ ꯑꯁꯥꯎꯕꯅ ꯃꯁꯥꯗꯨ ꯐꯥꯊꯕ ꯉꯝꯖꯔꯝꯗꯦ꯫ ꯑꯗꯨꯕꯨ ꯆꯤꯡꯂꯦꯟ ꯃꯥꯁꯨ ꯃꯁꯥꯗꯨ ꯑꯁꯨꯝ ꯁꯣꯟꯖꯤꯜꯂꯛꯂꯝꯃꯤ꯫ ꯆꯤꯡꯂꯦꯟ ꯌꯥꯝꯅ ꯋꯥꯅ ꯃꯌꯨꯝ ꯇꯝꯅ ꯂꯥꯛꯂꯝꯃꯤ꯫ ꯆꯤꯡꯂꯦꯟ ꯃꯥꯒꯤ ꯊꯃꯣꯏꯗꯤ ꯃꯆꯦꯠ ꯇꯥꯅ ꯀꯥꯏꯔꯝꯃꯤ꯫ ꯊꯣꯏꯕꯤꯒꯤ ꯑꯁꯦꯡꯕ ꯈꯪꯂꯛꯄ ꯃꯤꯀꯨꯞꯇ ꯈꯨꯜ ꯑꯃꯗ ꯂꯩꯔꯤꯕ ꯂꯥꯡꯂꯦꯟ ꯃꯊ꯭ꯋꯥꯏ ꯏꯅꯨꯡ ꯅꯨꯡꯉꯥꯏꯖꯔꯝꯗꯦ꯫ ꯃꯄꯨꯗꯨꯒꯤ ꯃꯅꯥꯛꯇ ꯆꯪꯂꯛꯇꯨꯅ, "ꯄꯨꯄꯨ, ꯏꯁꯨ ꯂꯥꯡꯂꯦꯟ, ꯄꯨꯄꯨ, ꯅꯁꯥ ꯀꯩꯁꯨ ꯇꯧꯗ꯭ꯔꯕꯣ?" "ꯄꯨꯄꯨ ꯀꯩꯁꯨ ꯇꯧꯗ꯭ꯔꯦꯗ. ꯏꯁꯨꯅ ꯂꯥꯌꯦꯡꯕꯗꯒꯤ ꯄꯨꯄꯨ ꯌꯥꯝꯅ ꯐꯔꯦ. ꯄꯨꯄꯨꯁꯦ ꯁꯤꯗꯧꯕꯗꯒꯤ ꯏꯁꯨꯅ ꯀꯟꯕꯤꯔꯦ." "ꯑꯗꯨ ꯄꯨꯄꯨ, ꯑꯩ ꯀꯩꯅꯣꯝꯇ ꯍꯥꯏꯒꯦ." "ꯍꯥꯏꯌꯨ. ꯏꯁꯨꯕꯨ ꯀꯔꯤ ꯍꯥꯏꯅꯤꯡꯕꯒꯦ ꯄꯨꯄꯨꯗ? ꯍꯥꯏꯌꯨ." "ꯄꯨꯄꯨ, ꯉꯔꯥꯡ ꯑꯩꯒꯤ ꯃꯪꯗ ꯑꯩꯒꯤ ꯈꯨꯜꯗꯣ ꯑꯋꯥꯕ ꯌꯥꯝꯅ ꯇꯥꯔꯝꯃꯤ. ꯉꯔꯥꯡ ꯑꯍꯤꯡ ꯑꯩ ꯇꯨꯝꯕ ꯌꯥꯔꯝꯗꯦ." "ꯀꯔꯤ ꯍꯥꯏꯕ? ꯑꯋꯥꯕ ꯇꯥꯔꯝꯃꯤ ꯍꯥꯏꯕ?" "ꯍꯣꯏ ꯄꯨꯄꯨ, ꯑꯩ ꯉꯁꯤ ꯑꯩꯒꯤ ꯈꯨꯜꯗꯨꯗ ꯑꯃꯨꯛꯇ ꯆꯠꯆꯔꯨꯒꯦ, ꯑꯗꯨꯒ ꯑꯃꯨꯛ ꯄꯨꯄꯨꯒꯤ ꯅꯥꯛꯇ ꯂꯥꯛꯆꯔꯛꯀꯦ." "ꯐꯔꯦ. ꯏꯁꯨꯒꯤ ꯄꯨꯛꯅꯤꯡꯒꯤ ꯆꯤꯡꯅꯕ ꯑꯗꯨ ꯀꯣꯛꯅꯅꯕ ꯆꯠꯂꯨꯔꯣ. ꯑꯗꯣ ꯄꯨꯄꯨꯒꯤ ꯅꯥꯛꯇ ꯂꯥꯛꯇꯤ ꯂꯥꯛꯈꯣꯀꯣ." "ꯍꯣꯏ ꯄꯨꯄꯨ." ꯂꯥꯡꯂꯦꯟ ꯃꯪꯍꯥ ꯅꯨꯡꯉꯥꯏꯇꯕꯅ ꯃꯔꯝ ꯑꯣꯏꯔꯒ ꯄꯨꯛꯅꯤꯡꯗ ꯆꯤꯡꯅꯅ ꯃꯥꯒꯤ ꯈꯨꯜ ꯇꯝꯅ ꯂꯥꯛꯂꯝꯃꯤ꯫ ꯃꯍꯥꯛꯅ ꯃꯈꯣꯏꯒꯤ ꯈꯨꯜ ꯑꯗꯨ ꯌꯧꯔꯛꯄ ꯃꯇꯝꯗ ꯃꯤꯔꯥꯎꯈꯣꯜ ꯌꯥꯝꯅ ꯇꯥꯔꯝꯃꯤ, ꯇꯦꯡꯊꯥꯈꯣꯜ ꯀꯌꯥ ꯑꯃꯁꯨ ꯇꯥꯔꯝꯃꯤ꯫ ꯀꯔꯤꯒꯤꯅꯣ ꯀꯞꯅ ꯂꯥꯎꯅꯔꯤꯕ ꯃꯈꯣꯜ ꯑꯁꯤꯗꯤ? ꯈꯨꯜ ꯑꯁꯤ ꯁꯣꯏꯗꯅ ꯑꯋꯥ ꯑꯅꯥ ꯇꯥꯔꯝꯂꯒꯅꯤ. ꯑꯩ ꯌꯨꯝꯗ ꯊꯨꯅ ꯆꯠꯇꯕ ꯌꯥꯗꯦ." ꯂꯥꯡꯂꯦꯟ ꯄꯥꯈꯠꯅ ꯃꯌꯨꯝ ꯇꯝꯅ ꯂꯥꯛꯂꯝꯃꯤ꯫ "ꯏꯃꯥ!" ꯂꯥꯡꯂꯦꯟꯒꯤ ꯃꯃꯥ ꯁꯅꯥꯔꯩ ꯏꯃꯨꯡꯗꯒꯤ ꯊꯣꯛꯂꯛꯏ꯫ ꯃꯍꯥꯛꯇꯤ ꯂꯩꯅꯥ ꯑꯁꯤꯅ ꯅꯥꯔꯝꯗꯦ꯫ ꯊꯝꯕꯥꯜ ꯍꯔꯥꯎꯅ, "ꯏꯆꯥ ꯂꯥꯛꯂꯦꯗꯅ." ꯋꯥꯗꯨ ꯍꯥꯏꯗꯨꯅ ꯈꯨꯜ ꯑꯁꯤꯗ ꯊꯣꯛꯂꯤꯕ ꯋꯥꯔꯤ ꯄꯨꯝꯕ ꯃꯃꯥꯅ ꯃꯆꯥꯅꯨꯄꯤ ꯂꯥꯡꯂꯦꯟꯗ ꯂꯤꯔꯝꯃꯤ꯫ ꯋꯥꯔꯤꯗꯨ ꯂꯤꯕ ꯂꯣꯏꯔꯛꯄꯗ,
Imagi Langlen, Imana Thajai, Nahak khul asibu amukta kallo. Langlen thintaba tawda Jinglen gi mayum tamna chelaklami. Dada, Indomcha, Kaka. Sanare yamna wana khomlaklami. Langlen, nahak laklibra. Nahak di laina asina kaisu tawdabra. Indomcha, aidi kaisu tawdi. Dada, Indomcha, Kaka, nakoi kaisu tawri. Aina noibu soidana khankani. Jinglen mapi ira chenduna Langlen da yenglaklami. Langlen Jinglen hogi yumgi maningda chenthokirami. Aduga karino mana ama ani thattuna imungda makhoigi manakta changlaklami. Dada, ising khita pibiyo. Jinglen imungdagi ising lauduna pirami. Langlen, se ising haibado. Langlen ising lauraga ising aduda mamituna yamna munna yenglami. Sanaraina yamna wana ngangba ngamboi ngamdaboy. Langlen, Indomcha, ising khita thaki. Imagi Jinglen, Ima ising yamna khawrangle. Aina noibu soidana khankani. Jinglen mapi ira chenduna Langlen da yenglaklami. Langlen Jinglen hogi yumgi maningda chenthokirami. Jinglen mamagi matawdo yengba ngamdre. Aduna Langlen dagi ising adu lawge tawi. Adubu Langlen na ngaikho dada. Ima de ising ase pithak piba yakiroi. Layong khangdaba laina asigi horakphamse masigi ising asidagini. Mase asum thaklabadi nongmu nongmugi anaba sum hinjilakani. Kari ising asidagini haiba. Mani ising asidagani. Kanagumba nupi amana ising asida. Karino laina pakadaba pochai khara tawsinkre. Khulsida ising sibu thakluba mipum khudingma laina layong ase soidana narangani. Langlen mana heglakpa mana khara aduda laison sonduna ising aduda thadarami. Madugi matungda ising adu tomalda pithaklami. Langlen magi sakti angakpani. Ising do hek thakibaga makhoi adu masa loina phagatuna kankalaklami kudagaduda. Langlen gi mataw aduda makhoi supung angaklami. Makhoi haraubusu yamna haraunarami. Langlen Jinglen hoidagi tholaktuna khulgi pukri tamna Jinglen ga punna lakminarami. Jinglen pukri aduda munna yengduna mana lairon sonba mana adu pukri aduda thadarami. Mana dumna tawbada pukri adugi ising machu onkirami. Langlen Jinglen da onsenduna. Dada, ising ase soktuna khullekai puma pithaklucho. Aduga ising ase thakpaga. Pharakpasing aduna haunaduna ising amuk soktuna lekai asigi mihoi punama kannanaba tawse. Lebak pumba Jinglen da sinaramduna Langlen thoibi hoi tamna yamna sauna lai. Langlen laigi sakti chenba maramna mahakna khajik yengbada thokiba thodok ase kanana tawhanbano haiba khangi. Maram asinani mana thoibi hoida laklibase. Langlen thoibi khogi somangda leplare aduga yumgi akoiba aduda Langlen do mamituna koyeng yenge. Somdasu thoibi do kanagumba amana miyoi pumba layeng hore haiba khanglame. Madu thingnanabagidamak thoibi saungna imungdagi tholakpada somangda Langlen leptuna leiriba adu ure. Thoibi Langlen da suktuna mamit khana yengduna nahakanano nahagnara aigi lamida ayet papiraklibase. Nahangna aigi igun khangdabasai. Nangna tawriba ado khudakasida lepkadabani. Natrabadi aina nangbu hatkani. Karigino nangna khulasigi chamjaraba miyoisingda layong khangdaba laina mayam ama nahalaga hatke tawribadi. Mado nangina thaunate. He phattabi maibi. Aina ngasi nangonda sap tawribasini. Khulasida tariba awaba pumba. Khudakasida nangonda loina hanjinba oiduna. Ngasigi numit asida nanggi aroiba numit oyo. Aina khulasida lairiba makhaide. Kana amana khulasibu lakcha khudum chanba ngamloi. Langlen tawriba sab ado thoibi khudakta panba horaklami. Langlen gi sakti adu ubada thoibi punga ngaklami. Mahag yamna phawba maibi oirabaso Langlen gi mangda maithirami. Khuladugi miyoi pumba Langlen layeng badagi loina phakirami. Hanagi matawgum khungang adu ichik chikna palami. Adubu thoibidi masana tawjaruba pab aduna Langlen gi sab adu thungduna taibangpal thadoki. Langlen gi tawba ngamba mawong asida lekaina Langlen bu laidawna lana khirami. Yamna nuksina su sonarami. Langlen gi mama machabu hana thina ngangna ramba adu hujikti ngangna khidre.
ꯂꯥꯡꯂꯦꯟꯒꯤ ꯃꯃꯥ ꯃꯆꯥꯕꯨ ꯈꯨꯜ ꯂꯩꯀꯥꯏ ꯑꯁꯤꯅ ꯌꯥꯝꯅ ꯂꯨꯅ ꯇꯧꯕꯤꯔꯝꯃꯤ꯫ ꯃꯇꯧ ꯑꯗꯨꯗ ꯂꯥꯡꯂꯦꯟ ꯃꯃꯥ ꯃꯆꯥꯗꯤ ꯌꯥꯝꯅ ꯍꯔꯥꯎꯖꯔꯝꯃꯤ꯫ ꯃꯇꯝ ꯈꯔꯒꯤ ꯃꯇꯨꯡꯗ ꯆꯤꯡꯂꯦꯟ ꯃꯥꯅ ꯂꯥꯡꯂꯦꯟꯕꯨ ꯎꯅꯁꯤ ꯍꯥꯏꯗꯨꯅ ꯈꯨꯜꯒꯤ ꯂꯝꯄꯥꯛꯇ ꯀꯧꯗꯨꯅ ꯎꯅꯔꯝꯃꯤ꯫ ꯂꯥꯡꯂꯦꯟ, ꯅꯪꯅ ꯃꯇꯝ ꯑꯃꯗ ꯑꯩꯉꯣꯟꯗ ꯁꯛꯈꯤꯕ ꯋꯥꯁꯛ ꯑꯗꯣ ꯄꯨꯟꯁꯤꯒꯤ ꯂꯦꯡꯂꯔꯣꯏꯗꯕ꯭ꯔꯥ? ꯂꯥꯡꯂꯦꯟ ꯇꯞꯅ, ꯂꯥꯡꯂꯦꯟ ꯑꯩꯍꯥꯛꯇꯤ ꯁꯛꯈꯤꯕ ꯋꯥꯁꯛ ꯑꯃꯠꯇ ꯉꯁꯤ ꯐꯥꯎꯕ ꯊꯨꯒꯥꯏꯕ ꯀꯧꯕ ꯂꯩꯈꯤꯗ꯭ꯔꯤ, ꯄꯨꯟꯁꯤꯒꯤꯁꯨ ꯊꯨꯒꯥꯏꯔꯣꯏ꯫ ꯑꯩ ꯅꯠꯇꯕ ꯅꯨꯄꯥ ꯑꯇꯣꯞꯄꯗ ꯅꯪ ꯂꯨꯍꯣꯡꯂꯣꯏ ꯍꯥꯏꯅ ꯍꯥꯏꯈꯤꯕꯅꯤ꯫ ꯑꯗꯨꯒ ꯑꯩꯅ ꯑꯇꯣꯞꯄ ꯅꯨꯄꯤ ꯑꯃ ꯂꯨꯍꯣꯡꯈꯤꯕ ꯑꯣꯏꯔꯕꯗꯤ ꯅꯪꯒꯤ ꯑꯔꯣꯏꯕ ꯅꯨꯃꯤꯠ ꯑꯣꯏꯒꯅꯤ ꯍꯥꯏꯈꯤꯕꯅꯤ꯫ ꯑꯗꯨꯕꯨ ꯂꯥꯡꯂꯦꯟ, ꯅꯪꯒꯤ ꯋꯥꯁꯛꯇꯣ ꯀꯥꯏꯗꯅ ꯅꯍꯥꯛ ꯑꯩꯒ ꯂꯨꯍꯣꯡꯕꯗꯤ ꯌꯥꯕ꯭ꯔꯥ? ꯗꯗꯥ, ꯂꯥꯡꯂꯦꯟ, ꯑꯩ ꯅꯪꯕꯨ ꯅꯨꯡꯁꯤ꯫ ꯃꯇꯝ ꯑꯗꯨꯗꯁꯨ ꯑꯩꯅ ꯅꯪꯕꯨ ꯅꯨꯡꯁꯤꯈꯤ꯫ ꯑꯗꯨꯕꯨ ꯃꯇꯝ ꯑꯗꯨꯗ ꯑꯩ ꯊꯣꯏꯕꯤꯒ ꯅꯨꯡꯁꯤꯅꯔꯤꯕ ꯑꯣꯏꯕꯅ ꯅꯪꯒꯤ ꯁꯦꯡꯂꯕ ꯅꯨꯡꯁꯤꯕꯗꯣ ꯑꯩꯅ ꯌꯥꯕ ꯉꯝꯈꯤꯗꯕꯅꯤ꯫ ꯆꯤꯡꯂꯦꯟ ꯈꯨꯔꯨ ꯀꯨꯟꯗꯨꯅ ꯂꯥꯡꯂꯦꯟꯒꯤ ꯃꯐꯝꯗ ꯂꯨꯍꯣꯡꯅꯕꯒꯤꯗꯃꯛ ꯌꯥꯕꯤꯌꯨ ꯍꯥꯏꯅ ꯅꯤꯖꯔꯝꯃꯤ꯫ ꯂꯥꯡꯂꯦꯟꯁꯨ ꯆꯤꯡꯂꯦꯟꯅ ꯍꯥꯏꯔꯤꯕꯗꯨ ꯍꯔꯥꯎ ꯍꯔꯥꯎ ꯌꯥꯈꯤꯔꯝꯃꯤ꯫ ꯑꯁꯨꯝꯅ ꯆꯤꯡꯂꯦꯟ ꯑꯃꯗꯤ ꯂꯥꯡꯂꯦꯟ ꯆꯥꯎꯅ ꯂꯨꯍꯣꯡꯗꯨꯅ ꯈꯨꯜ ꯂꯩꯀꯥꯏ ꯑꯗꯨꯗ ꯏꯪꯅ ꯆꯤꯛꯅ ꯅꯨꯡꯉꯥꯏꯅ ꯄꯥꯟꯈꯤꯔꯝꯃꯤ꯫